ꯃꯌꯥꯝꯕꯨ ꯈꯨꯔꯨꯝꯖꯔꯤ꯫ ꯇꯁꯦꯡꯅ ꯑꯩꯁꯦ ꯇꯨꯝꯒꯦ ꯇꯧꯔꯝꯕꯅꯦ, ꯑꯗꯨꯒ ꯁꯣꯁꯦꯜ ꯃꯦꯗꯤꯌꯥꯗ ꯁꯨꯝ ꯑꯩꯈꯣꯏ ꯁꯨꯝ ꯀꯩꯀꯩ ꯂꯩꯒꯦꯅ ꯁꯨꯝ ꯌꯦꯡꯉꯝꯕꯗꯒꯤ ꯌꯥꯝ ꯅꯨꯡꯉꯥꯏꯇꯕ ꯑꯃ ꯍꯥꯏꯇꯥꯔꯦ꯫ ꯑꯩꯈꯣꯏꯒꯤ ꯋꯨꯃꯟꯁ ꯑꯒꯦꯟꯁ ꯀ꯭ꯔꯥꯏꯝꯅ ꯃꯣꯏꯅ ꯄ꯭ꯔꯦꯁ ꯔꯤꯂꯤꯁ ꯑꯃ ꯍꯥꯏꯇꯥꯔꯦ, ꯑꯩꯈꯣꯏ ꯇꯧꯕꯒꯤ ꯚꯤꯗꯤꯑꯣ ꯑꯃ ꯊꯣꯛꯂꯛꯄ ꯑꯩ ꯌꯦꯡꯉꯝꯕꯅꯦ꯫ ꯃꯃꯥ ꯃꯆꯥ, ꯃꯆꯥꯅꯨꯄꯥ ꯑꯃꯒ ꯇꯧꯕꯒꯤ ꯌꯥꯝꯅ ꯄꯦꯟꯗꯕꯒꯤ ꯄꯣꯠ ꯑꯃ ꯍꯥꯏꯇꯥꯔꯦ꯫ ꯑꯗꯨ ꯁꯤ ꯇꯥꯕ ꯀꯥꯟꯗ ꯇꯁꯦꯡꯅ ꯇꯨ ꯆꯨꯡꯕ ꯐꯥꯎꯋꯦ, ꯌꯥꯝꯅ ꯅꯨꯡꯉꯥꯏꯇꯕ ꯐꯥꯎꯋꯦ꯫ ꯍꯥꯏꯗꯤ ꯃꯆꯥꯅꯨꯄꯥꯗꯨ ꯃꯌꯥ ꯆꯤꯛꯑꯦ ꯍꯥꯏꯕꯒꯤ, ꯃꯆꯥꯅꯨꯄꯥꯗꯨ ꯄꯥꯠꯁꯣꯏꯗ ꯂꯩ ꯍꯥꯏꯕ꯭ꯔꯥ ꯀꯩꯅꯣ, ꯌꯥ ꯆꯤꯛꯏ ꯈꯣꯠꯂꯤ ꯍꯥꯏꯅ ꯍꯥꯏꯕꯒꯤ ꯁꯤ ꯁꯠꯗꯥꯎꯟ ꯇꯧꯕꯅꯤꯅ ꯃꯃꯥ ꯂꯧ ꯂꯥꯛꯄꯤꯌꯨ ꯍꯥꯏꯕꯒꯤꯗꯃꯛꯇ ꯃꯃꯥꯗꯨꯅ ꯀꯅꯥ ꯀꯅꯥꯗꯣ ꯃꯣꯏ ꯂꯩꯀꯥꯏꯗ ꯆꯠꯂꯒ ꯍꯥꯏꯖꯔꯨꯕ ꯀꯥꯟꯗ ꯃꯣꯏꯁꯤꯗꯅ ꯁꯦꯔꯥꯟ ꯇꯨꯔꯥꯟ ꯁꯟꯗꯣꯛꯑꯒ ꯃꯆꯥꯅꯨꯄꯥꯗꯣ ꯀꯣꯔꯣꯅꯥ ꯚꯥꯏꯔꯁ ꯄꯣꯖꯤꯇꯤꯚ ꯑꯣꯏꯔꯦꯅ ꯍꯥꯏ ꯁꯟꯗꯣꯛꯄꯤꯔꯒ ꯃꯌꯨꯝꯗ ꯃꯩ ꯊꯥꯕ ꯊꯨꯒꯥꯏꯕ ꯂꯥꯛꯑꯦꯅ ꯇꯧꯕꯗꯒꯤ ꯌꯨꯝꯗꯨꯒꯤ ꯃꯆꯥꯅꯨꯄꯤ ꯑꯃ ꯊꯣꯛꯂꯒ ꯑꯗꯨꯒꯤ ꯋꯥꯔꯤ ꯀꯩꯀꯩ ꯂꯥꯎꯅ ꯈꯣꯠꯅ ꯇꯧꯔꯨꯕꯗ ꯃꯌꯥꯝ ꯆꯪꯗꯨꯅ ꯃꯆꯥꯅꯨꯄꯤꯗꯨ ꯐꯨꯏꯌꯦꯅ ꯍꯥꯏ ꯈꯣꯠꯄꯒꯤ, ꯑꯗꯩ ꯅꯨꯄꯥꯁꯨ ꯌꯥꯝ ꯐꯨꯏ ꯍꯥꯏꯕ, ꯁꯤꯒꯨꯝꯕ ꯃꯌꯥꯝ ꯇꯥꯕꯗ ꯅꯨꯡꯉꯥꯏꯇꯕ, ꯀꯔꯤꯅꯣ ꯈꯪꯗꯕ ꯍꯥꯏꯇꯥꯔꯦ꯫ ꯃꯄꯥꯟ ꯂꯝꯗ ꯍꯧꯖꯤꯛ ꯂꯩꯔꯤꯕ ꯑꯩꯈꯣꯏꯒꯤ ꯁꯛ ꯃꯌꯥꯝ, ꯅꯣꯔꯠ ꯏꯁꯇ ꯂꯩꯔꯤꯕ ꯁꯛ ꯃꯌꯥꯝꯁꯦ, ꯑꯥꯗ ꯂꯩꯕ ꯃꯦꯟꯂꯦꯟ ꯏꯟꯗꯤꯌꯥꯒꯤ ꯃꯤꯁꯤꯡꯅ ꯑꯩꯈꯣꯏꯕꯨ ꯆꯤꯡꯀꯤ ꯍꯥꯏꯕꯤꯕꯒꯤ, ꯑꯗꯨ ꯆꯥꯏꯅꯤꯁ ꯍꯥꯏꯕꯤꯕꯒꯤ, ꯀꯣꯔꯣꯅꯥ ꯚꯥꯏꯔꯁ ꯍꯥꯏꯕꯤꯕꯒꯤ ꯄꯦꯟꯗꯕꯒꯤ ꯁꯥꯎꯅꯔ ꯂꯩꯔꯤꯉꯩꯁꯤꯗ, ꯈꯣꯜꯂꯥꯎ ꯂꯥꯎꯅꯔꯤꯉꯩ ꯃꯔꯛꯁꯤꯗ, ꯃꯄꯥꯟ ꯂꯝꯒꯤ ꯃꯣꯏꯒꯤ ꯂꯩꯔꯤꯕ ꯃꯦꯟꯂꯦꯟ ꯏꯟꯗꯤꯌꯥꯒꯤ ꯃꯤꯁꯤꯡꯗꯨꯅꯗꯤ ꯇꯧꯕꯤꯒꯅꯨ ꯈꯣꯠꯀꯅꯨꯅ ꯍꯥꯏꯔꯤꯕꯅꯤ ꯃꯣꯏꯗꯤ ꯁꯣꯁꯦꯜ ꯃꯦꯗꯤꯌꯥꯗ ꯍꯧꯖꯤꯛ꯫ ꯅꯣꯏꯅ ꯃꯥ ꯍꯥꯏꯕꯗꯣ ꯍꯥꯏꯒꯅꯨ ꯐꯠꯇꯦꯅ꯫ ꯑꯗꯨꯒ ꯑꯗꯨ ꯍꯥꯏ ꯃꯤ ꯂꯝꯗꯨꯅ ꯑꯃꯨꯛ ꯍꯥꯏꯔꯤꯉꯩ ꯃꯔꯛꯁꯤꯗ ꯑꯩꯈꯣꯏꯒꯤ ꯃꯅꯤꯄꯨꯔꯗ ꯃꯤꯒꯤ ꯂꯝ ꯇꯣꯛꯈ꯭ꯔꯒ ꯑꯩꯈꯣꯏ ꯏꯁꯥꯒꯤ ꯂꯩꯕꯥꯛ ꯃꯅꯤꯄꯨꯔꯁꯤꯗ ꯑꯩꯈꯣꯏ ꯁꯤꯒꯨꯝꯕ ꯄꯣꯠ ꯑꯃ ꯆꯠꯊꯔꯤꯁꯤ ꯀꯩꯅꯣꯕ? ꯅꯥꯔꯦ ꯐꯔꯦꯅꯦ, ꯑꯉꯥꯡꯗꯨ ꯅꯥꯁꯨ ꯅꯥꯗꯦ ꯍꯥꯏ, ꯅꯦꯒꯦꯇꯤꯚ ꯑꯣꯏꯔꯝꯃꯦ ꯆꯦꯛ ꯇꯧꯔꯀꯥꯟꯗ꯫ ꯍꯧꯖꯤꯛꯄꯨ ꯅꯥꯔꯝꯃꯦ ꯈꯜꯂꯣ, ꯀꯩꯗꯧꯔꯒꯦꯕ ꯅꯥꯔꯒ? ꯀꯣꯔꯣꯅꯥ ꯚꯥꯏꯔꯁ ꯅꯥꯔ ꯀꯩꯗꯧꯔꯦ ꯍꯥꯏꯕꯅꯣꯕ? ꯍꯥꯠꯇꯣꯛꯑꯗ꯭ꯔꯣ? ꯌꯨꯝꯗ ꯃꯩ ꯊꯥꯗꯣꯛꯑꯗ꯭ꯔꯣ? ꯀꯅꯥ ꯅꯥꯅꯤꯡꯉꯤ ꯀꯣꯔꯣꯅꯥ ꯚꯥꯏꯔꯁꯁꯤꯕꯨ? ꯑꯗꯨ ꯀꯣꯔꯣꯅꯥ ꯚꯥꯏꯔꯁ ꯅꯥꯔꯤꯁꯤꯕꯨ ꯂꯝꯆꯠ ꯑꯣꯛꯇꯕ ꯆꯠꯂꯨꯔ ꯅꯥꯕ꯭ꯔꯕ ꯁꯤ ꯂꯥꯏꯅꯥꯁꯦ? ꯃꯌꯥꯝꯅ ꯀꯣꯔꯣꯅꯥ ꯚꯥꯏꯔꯁ ꯅꯥꯔꯦ ꯍꯥꯏꯔꯒ ꯌꯥꯝꯅ ꯀꯩꯅꯣ ꯎꯕꯤꯔꯤꯁꯦ? ꯅꯥꯔꯤꯕ ꯏꯃꯨꯡꯗꯣ ꯃꯌꯥꯝ ꯆꯪꯗꯅ ꯀꯟꯅꯕ ꯍꯣꯠꯅꯔꯒ ꯃꯊꯪ ꯃꯊꯪ ꯁꯟꯗꯣꯛꯇꯅꯕ ꯀꯃꯥꯏꯅ ꯇꯧꯁꯤꯒꯦꯅ ꯃꯌꯥꯝ ꯆꯪꯗꯅ ꯍꯣꯠꯅꯔꯤꯕ꯫ ꯊꯥꯡꯃꯩꯕꯟꯗ ꯅꯥꯔꯤꯁꯤꯗꯤ UKꯗ ꯂꯥꯛꯏꯕ ꯅꯨꯄꯤ ꯃꯆꯥ, ꯑꯩꯈꯣꯏ ꯏꯆꯥ ꯅꯨꯄꯤ ꯑꯃ ꯅꯥꯗꯅ ꯂꯥꯛꯑꯦ, ꯃꯥꯁꯨ ꯈꯪꯖꯕ ꯅꯠꯇꯦ, ꯅꯥꯔꯦ ꯐꯔꯦ, ꯃꯌꯥꯝ ꯆꯪꯅ ꯍꯣꯠꯅꯔꯤ, ꯒꯣꯔꯃꯦꯟꯅ ꯍꯣꯠꯅꯕꯗꯤ, ꯗꯣꯛꯇꯔꯅ ꯍꯣꯠꯅꯕꯗꯤ ꯉꯁꯤ ꯅꯦꯒꯦꯇꯤꯚ ꯑꯣꯏꯔꯛꯑꯦ꯫ ꯑꯩꯈꯣꯏ ꯃꯨꯁꯂꯤꯝ ꯑꯃ ꯂꯤꯂꯣꯡꯗꯒꯤ ꯃꯥꯁꯨ ꯑꯥꯗ ꯂꯥꯏ ꯈꯨꯔꯨꯝ ꯆꯠꯂꯨꯕꯗꯤ ꯅꯥꯔꯦ ꯍꯥꯏꯔꯦ, ꯃꯥꯁꯨ ꯅꯦꯒꯦꯇꯤꯚ ꯑꯣꯏꯔꯦ, ꯍꯧꯖꯤꯛ ꯐꯒꯠꯂꯛꯏꯁꯤꯗꯤ꯫ ꯁꯤ ꯀꯟꯅꯕ ꯍꯣꯠꯅꯕꯒꯤ ꯃꯍꯨꯠꯇ ꯑꯩꯈꯣꯏꯅ ꯀꯔꯤꯅꯣ ꯇꯧꯔꯤꯁꯤꯕꯣ? ꯑꯩꯈꯣꯏꯅ ꯃꯤ ꯑꯃ ꯅꯦꯒꯦꯇꯤꯚ, ꯄꯣꯖꯤꯇꯤꯚ ꯑꯣꯏꯔꯦ ꯍꯥꯏꯔꯒ ꯑꯩꯈꯣꯏꯅ ꯍꯦꯛꯇ ꯃꯌꯥꯝ ꯆꯪꯗꯅꯒ ꯀꯔꯤ, ꯀꯅꯥꯅꯣ ꯑꯌꯥꯕ ꯄꯤꯒꯦ ꯅꯣꯏ ꯃꯌꯥꯝꯗ? ꯀꯅꯥ ꯅꯣꯏꯗ ꯑꯌꯥꯕ ꯄꯤꯒꯦꯕ? ꯁꯤꯒꯨꯝꯕ ꯆꯥꯎꯈꯠꯇꯕ, ꯁꯨꯝꯕ ꯂꯝꯆꯠꯁꯦ ꯀꯅꯥꯅ, ꯅꯣꯏꯗꯤ ꯀꯅꯥꯅ ꯇꯧ ꯍꯥꯏꯒꯦ? ꯃꯅꯤꯄꯨꯔ ꯍꯥꯏꯕ ꯂꯩꯕꯥꯛꯁꯦ ꯇꯁꯦꯡꯅ ꯃꯤꯅꯨꯡꯁꯤ ꯈꯪꯕꯗ ꯌꯥꯝꯅ ꯑꯩꯈꯣꯏꯒꯤ ꯊꯛꯁꯤ ꯈꯥꯁꯤ ꯌꯥꯝ ꯐꯖꯕ ꯕꯦꯕꯥꯔꯗ ꯃꯤꯅ ꯃꯃꯤꯡ ꯆꯠꯂꯤꯕ ꯂꯩꯕꯥꯛ ꯑꯃ ꯑꯣꯏꯖꯔꯝꯃꯤꯕ ꯂꯩꯕꯥꯛꯁꯤꯕꯨ ꯀꯩꯁꯨ ꯅꯠꯇꯕ ꯀꯣꯔꯣꯅꯥ ꯚꯥꯏꯔꯁꯅ ꯂꯥꯛꯑꯀꯥꯟꯗ ꯑꯩꯈꯣꯏ ꯃꯁꯦꯟ ꯑꯁꯤ ꯉꯥꯛꯊꯣꯛꯃꯤꯟꯅꯅꯕ, ꯑꯩꯈꯣꯏ ꯃꯁꯦꯟ ꯄꯨꯟꯁꯤꯜꯂꯒ ꯀꯃꯥꯏꯅ ꯉꯥꯛꯊꯣꯛꯁꯤ, ꯀꯃꯥꯏꯅ ꯇꯧꯁꯤꯒꯦꯅ ꯒꯣꯔꯃꯦꯟꯅ, ꯄꯨꯂꯤꯁ ꯗꯤꯄꯥꯔꯠꯃꯦꯟ ꯃꯌꯥꯝꯅ, ꯑꯗꯒꯤ ꯑꯩꯈꯣꯏꯒꯤ ꯍꯥꯏꯔꯤꯕ ꯗꯣꯛꯇꯔ, ꯏꯟꯖꯤꯅꯤꯌꯥꯔ, ꯗꯣꯛꯇꯔ, ꯅꯔꯁꯦꯁ ꯃꯌꯥꯝꯅ ꯍꯣꯠꯅꯔꯤꯕ, ꯄ꯭ꯔꯖꯥ ꯃꯌꯥꯝꯅ, ꯀ꯭ꯂꯕ ꯃꯌꯥꯝꯅ ꯍꯣꯠꯅꯗꯅ ꯇꯧꯔꯤꯕ ꯃꯌꯥꯝꯁꯤꯡꯁꯤꯕꯨ ꯀꯩꯁꯨ ꯅꯠꯇꯕ ꯅꯣꯏꯒꯨꯝꯕ ꯈꯔ ꯃꯊꯣꯡ ꯃꯔꯝ ꯈꯪꯗꯕ ꯅꯣꯏꯅ ꯊꯣꯛꯂꯒ ꯅꯣꯏ ꯃꯌꯥꯝꯅ ꯁꯨꯃꯥꯏꯅ ꯇꯧꯕ ꯌꯥꯕ꯭ꯔꯣꯅꯦ ꯂꯩꯕꯥꯛꯁꯤꯕꯨ? ꯅꯥꯔꯦ ꯐꯔꯦ, ꯃꯌꯥꯝ ꯆꯪꯉ ꯍꯣꯠꯅ ꯇꯥꯕꯅꯤ, ꯀꯟꯅ ꯍꯣꯠꯅ ꯇꯥꯕꯅꯤ꯫ ꯍꯧꯖꯤꯛꯀꯤ ꯅꯨꯄꯥ ꯃꯆꯥ ꯃꯣꯏ ꯃꯌꯥꯝ ꯅꯥꯔꯦ ꯍꯥꯏꯕꯤꯔꯁꯨ ꯅꯥꯁꯨ ꯅꯥꯔꯝꯗꯦ, ꯆꯦꯛ ꯇꯧꯔꯛꯄ ꯀꯥꯟꯗ ꯅꯦꯒꯦꯇꯤꯚ ꯑꯣꯏꯔꯝꯃꯤ꯫ ꯇꯧꯔꯤꯕ ꯅꯨꯄꯥ ꯃꯆꯥꯗꯨꯁꯨ ꯇꯥꯇꯥ ꯊꯧꯕ ꯑꯉꯥꯡ ꯑꯣꯏ ꯂꯩꯔꯝꯃꯦ꯫ ꯊꯥꯎ ꯄꯨꯔꯛꯄ ꯑꯥꯗꯒꯤ ꯃꯄꯥꯟ ꯂꯝ ꯊꯧꯔꯒ ꯄꯨꯔꯛꯏꯕ ꯃꯌꯥꯝꯒꯤꯗꯃꯛꯇ ꯃꯌꯥꯝ ꯂꯧꯈꯠꯂꯤꯕ ꯆꯥꯂꯨꯛꯇꯨꯁꯨꯅꯦ, ꯑꯗꯨꯒꯨꯝꯕ ꯇꯥꯇꯥ ꯗ꯭ꯔꯥꯏꯚꯔ ꯃꯌꯥꯝꯁꯤꯅ ꯄꯨꯔꯛꯑꯒ ꯑꯩꯈꯣꯏꯅ ꯁꯤ ꯐꯝꯃꯒ ꯆꯥꯔꯤꯁꯦ ꯌꯨꯝꯗ ꯂꯩꯔꯒ ꯉꯁꯤ꯫ ꯃꯌꯥꯝ ꯂꯧꯈꯠꯂꯤꯕ ꯆꯥꯛ ꯏꯟꯖꯥꯡ ꯃꯌꯥꯝ, ꯑꯗꯨ ꯂꯧꯔꯤꯕ ꯇꯧꯔꯤꯕ ꯃꯌꯥꯝ ꯅꯨꯡꯉꯥꯏ ꯌꯨꯝ ꯐꯝꯃꯒ ꯂꯩꯔꯤꯁꯦ, ꯁꯠꯗꯥꯎꯟꯗ ꯃꯌꯥꯝꯅ ꯁꯤ ꯋꯥꯔꯦ, ꯋꯥꯔꯦ, ꯋꯥꯔꯦꯅ ꯑꯩꯈꯣꯏꯅ ꯌꯨꯝ ꯊꯣꯛꯄꯤꯒꯅꯣ ꯍꯥꯏꯕ ꯋꯥꯔꯦ ꯏꯁꯧ ꯂꯥꯡꯕꯗꯣ, ꯑꯗꯨ ꯃꯣꯏ ꯊꯧ ꯍꯥꯏꯁꯦ ꯈꯨꯕꯥꯛ ꯀꯥꯞꯄ ꯊꯧꯔꯒ ꯒꯥꯔꯤꯗꯨꯒ ꯄꯣꯠ ꯆꯩ ꯃꯌꯥꯝꯁꯦ ꯄꯨ ꯂꯥꯛꯏꯅ ꯑꯩꯈꯣꯏ ꯃꯌꯥꯝ ꯄ꯭ꯔꯖꯥ ꯃꯌꯥꯝꯒꯤꯗꯃꯛꯇ, ꯃꯅꯤꯄꯨꯔꯗ ꯂꯩꯕ ꯃꯤꯅꯤꯁꯇꯔꯁ ꯃꯌꯥꯝꯒꯤꯗꯃꯛꯇ, ꯃꯅꯤꯄꯨꯔꯗ ꯂꯩꯕ ꯑꯩꯈꯣꯏ ꯑꯆꯧ ꯑꯁꯥꯡ ꯃꯌꯥꯝꯒꯤꯗꯃꯛꯇ ꯄꯩꯁꯥꯅ ꯂꯩꯕ ꯌꯥꯗꯕ ꯄꯣꯠꯅꯤ ꯃꯣꯏ ꯇꯧꯔꯛꯏꯁꯤꯡ ꯑꯁꯤ꯫ ꯑꯗꯨ ꯃꯣꯏꯒꯨꯝꯕ ꯃꯤꯅ ꯁꯨꯛ ꯋꯥꯅ ꯍꯣꯠꯅꯔ ꯄꯨꯗꯨꯅ ꯂꯥꯛꯏꯕ ꯃꯣꯏꯗ ꯑꯩꯈꯣꯏꯅ ꯑꯗꯨꯒꯨꯝꯕ ꯃꯤꯠꯌꯦꯡ ꯌꯦꯡꯕꯤꯔꯗꯤ ꯀꯃꯥꯏꯅ ꯇꯧꯅꯤ? ꯗꯣꯛꯇꯔ, ꯏꯟꯖꯤꯅꯤꯌꯥꯔ, ꯗꯣꯛꯇꯔ, ꯅꯔꯁꯦꯁ ꯃꯌꯥꯝꯗꯨꯁꯨ ꯂꯥꯌꯦꯡꯕ ꯆꯠꯂꯨꯕ ꯃꯤꯁꯤꯡꯗꯣ ꯃꯌꯨꯝꯗ ꯆꯪꯍꯟꯗꯕꯒꯨꯝꯕ, ꯂꯩꯀꯥꯏꯗ ꯆꯪꯍꯟꯗꯕꯒꯨꯝꯕ, ꯃꯄꯥꯟꯗ ꯁꯤ ꯇꯧꯅꯔꯤ ꯄꯣꯠꯁꯦ ꯌꯥꯝ ꯎꯕ ꯅꯨꯡꯉꯥꯏꯇꯦꯕ꯫ ꯁꯤ ꯀꯣꯛꯁꯤ ꯀꯔꯤꯅꯣ ꯍꯥꯏꯕꯅꯤꯗ꯫ ꯇꯧꯕꯤꯒꯅꯣ ꯁꯤꯒꯨꯝꯕ꯫ ꯌꯥꯝ ꯏꯀꯥꯏꯖꯩ ꯇꯥꯕꯗ ꯑꯩꯈꯣꯏ ꯌꯥꯝꯅ꯫ ꯃꯄꯥꯟ ꯂꯝꯗ ꯑꯩꯈꯣꯏ ꯃꯣꯏꯒꯤ ꯃꯌꯥꯡ ꯃꯆꯥ ꯃꯌꯥꯝꯅ, ꯍꯥꯏꯗꯤ ꯑꯩꯈꯣꯏꯒꯤ ꯂꯩꯔꯤꯕ ꯃꯣꯏꯁꯤꯡꯅ ꯇꯧꯕꯗ ꯑꯩꯈꯣꯏꯒꯤ ꯅꯣꯔꯠ ꯏꯁꯀꯤ ꯃꯆꯥ ꯃꯌꯥꯝꯅ ꯁꯨꯃꯥꯏꯅ ꯉꯥꯡꯕꯤ ꯍꯥꯏ ꯇꯥꯕꯒꯤ ꯅꯨꯡꯉꯥꯏꯇꯅ ꯂꯩꯔꯤꯉꯩꯁꯤꯗ ꯑꯩꯈꯣꯏ ꯏꯁꯥꯒꯤ ꯂꯝꯗꯣ ꯁꯨꯃꯥꯏꯅ ꯇꯧꯈꯠꯂꯒꯗꯤ ꯀꯅꯥꯅꯣ ꯀꯔꯤꯅꯣ ꯇꯧꯗꯣꯏꯁꯤꯕꯣ? ꯀꯅꯥꯝ ꯊꯕꯛ ꯁꯨꯅꯤꯡꯉꯔꯣꯏ ꯑꯗꯨꯗꯤ꯫ ꯇꯥꯇꯥ ꯊꯧꯔꯤꯕ ꯏꯆꯤꯟ ꯏꯅꯥꯎ ꯃꯌꯥꯝ ꯇꯥꯇꯥ ꯊꯧꯕ ꯇꯣꯛꯑꯒꯗꯤ ꯂꯣꯏꯅ ꯊꯤꯕꯣꯡ ꯆꯔꯥ ꯍꯦꯟꯅꯤ꯫ ꯁꯥꯎꯕꯤꯒꯅꯨ, ꯑꯩ ꯈꯣꯟ ꯈꯔ ꯀꯜꯂꯦ ꯉꯁꯤꯗꯤ꯫ ꯂꯧꯈꯠꯅꯤꯡꯉꯥꯏ ꯂꯩꯔꯣꯏꯀꯣ꯫ ꯒꯥꯔꯤ ꯊꯧꯅꯤꯡꯉꯥꯏ, ꯒꯥꯔꯤ ꯊꯧꯅꯕ ꯊꯥꯎꯁꯨ ꯂꯩꯔꯣꯏ, ꯆꯥꯅꯤꯡꯉꯥꯏ ꯄꯣꯠꯁꯨ ꯂꯩꯔꯣꯏ, ꯄꯣꯠ ꯆꯩ ꯑꯝꯇ ꯐꯪꯉꯣꯏꯀꯣ꯫ ꯑꯗꯨ ꯗꯣꯛꯇꯔ, ꯅꯔꯁꯦꯁ ꯃꯌꯥꯝꯅꯅꯦ, ꯅꯣꯏꯅ ꯎꯕꯤꯔ ꯃꯤꯠꯌꯦꯡ ꯌꯦꯡꯕꯤ ꯇꯥꯔꯗꯤ, ꯂꯥꯌꯦꯡꯕ ꯇꯣꯛꯄ ꯃꯣꯏ ꯁꯥꯎ ꯇꯣꯛꯊꯣꯛꯈ꯭ꯔꯗꯤꯅꯦ, ꯅꯣꯏ ꯂꯥꯏꯅꯥ ꯂꯥꯛꯑ ꯂꯣꯏ ꯁꯤꯅꯤ꯫ ꯁꯤ ꯈꯪꯒꯗꯕꯅꯦ ꯑꯩꯈꯣꯏꯅ꯫ ꯄꯨꯂꯤꯁ ꯃꯌꯥꯝ, ꯗꯤꯄꯥꯔꯠꯃꯦꯟ ꯃꯌꯥꯝ, ꯄꯨꯂꯤꯁꯀꯤ ꯗꯤꯄꯥꯔꯠꯃꯦꯟ ꯃꯌꯥꯝꯅ ꯑꯍꯤꯡꯗ, ꯑꯌꯨꯛ ꯅꯨꯡꯗꯥꯡ ꯈꯪꯗꯒꯤ ꯂꯝꯕꯤꯗꯒ ꯇꯧꯔꯤ ꯃꯌꯥꯝꯁꯤꯡꯁꯦ, ꯉꯥꯛꯇꯅ ꯃꯌꯥꯝ ꯁꯦꯟꯅꯔꯤ, ꯆꯩꯅ ꯀꯜꯂꯦ ꯐꯨꯔꯤ ꯃꯌꯥꯝꯗꯣ ꯀꯩꯝ ꯅꯠꯇꯦ, ꯐꯨꯅꯤꯡ ꯐꯨꯕ ꯅꯠꯇꯦ, ꯂꯥꯏꯅꯥ ꯁꯟꯗꯣꯛꯇꯅꯕꯅꯦ꯫ ꯁꯤ ꯈꯪꯒꯗꯕꯅꯦ ꯑꯩꯈꯣꯏꯅ꯫ ꯒꯣꯔꯃꯦꯟ ꯂꯥꯎꯔꯤ ꯃꯌꯥꯝꯁꯦ ꯁꯠ ꯗꯥꯎꯟ, ꯁꯠ ꯗꯥꯎꯟ ꯁꯨꯝ ꯑꯦꯛꯁꯇꯦꯟ ꯇꯧꯔꯛꯑꯦ, ꯁꯨꯝ ꯁꯥꯡꯗꯣꯔꯛꯑꯦ ꯍꯥꯏꯕꯁꯦ ꯇꯧꯅꯤꯡꯕ ꯅꯠꯇꯦ꯫ ꯒꯣꯔꯃꯦꯟꯁꯦ ꯍꯦꯟꯅ ꯋꯥꯔꯤꯕꯅꯦ꯫ ꯁꯥꯡꯗꯣꯔꯛꯏꯕꯁꯦ ꯃꯣꯏꯅ ꯍꯦꯟꯅ ꯋꯥꯗꯣꯏꯅꯦ, ꯃꯣꯏꯅ ꯃꯊꯥ ꯁꯥꯔꯤꯕꯅꯦ꯫ ꯑꯗꯣ ꯇꯧꯔꯤꯁꯦ ꯀꯩꯒꯤꯅꯣ? ꯑꯩꯈꯣꯏ ꯃꯌꯥꯝꯒꯤꯗꯃꯛꯇꯅꯦ꯫ ꯂꯥꯏꯅꯥ ꯁꯟꯗꯣꯛꯇꯅꯕ, ꯂꯣꯏꯁꯤꯟꯅꯕꯅ ꯃꯔꯛꯁꯤꯗ ꯑꯩꯈꯣꯏ ꯒ꯭ꯌꯥꯟ ꯇꯥꯃꯤꯟꯅꯁꯦ꯫ ꯑꯩꯈꯣꯏꯁꯨ ꯉꯥꯏ ꯊꯥꯡꯃꯩꯕꯟꯗ ꯑꯩ ꯌꯥꯝ ꯉꯛꯄ ꯑꯃ, ꯌꯥꯝ ꯅꯣꯛꯅꯤꯡꯕ ꯉꯛꯄ ꯍꯥꯏꯇꯥꯔꯦꯀꯣ, ꯃꯅꯤꯄꯨꯔꯗ ꯑꯩ ꯉꯛꯏꯁꯦ ꯑꯩꯈꯣꯏꯒꯤ ꯄ꯭ꯔꯖꯥꯁꯤꯡꯁꯦ꯫ ꯊꯥꯡꯃꯩꯕꯟꯗ ꯑꯩꯈꯣꯏꯒꯤ ꯄꯣꯖꯤꯇꯤꯚ ꯑꯃ ꯂꯩꯔꯦ ꯍꯥꯏꯕꯗ, ꯑꯩꯁꯦ ꯊꯥꯡꯃꯩꯕꯟꯗꯅꯦ ꯍꯥꯏꯕꯗ, ꯑꯩ ꯈꯪꯅ ꯆꯥꯟꯅꯕ ꯃꯌꯥꯝꯁꯤꯅꯦ ꯃꯌꯨꯝꯗ ꯆꯠꯄꯗ, ꯁꯄꯣꯁ ꯐꯣꯟ ꯇꯧꯔꯀꯥꯟꯗ ꯐꯣꯟ ꯄꯥꯏꯕꯤꯔꯛꯇꯕ ꯃꯑꯣꯡꯗ ꯂꯥꯛꯑꯦꯕ꯫ ꯐꯣꯟꯁꯦ ꯂꯧꯅꯕꯒꯤ ꯃꯑꯣꯡꯗ ꯂꯥꯛꯇꯣꯏꯁꯦ꯫ ꯀꯣꯔꯣꯅꯥ ꯚꯥꯏꯔꯁ ꯅꯥꯔꯦ ꯊꯥꯡꯃꯩꯕꯟꯗ, ꯑꯗꯨꯅ ꯀꯀꯨꯅ ꯐꯣꯟ ꯇꯧꯔꯗꯤ ꯐꯣꯟ ꯄꯥꯏꯕꯤꯔꯨꯅꯨ ꯍꯥꯏꯕ ꯄꯣꯠꯇꯣ, ꯑꯗꯨꯒꯤ ꯃꯦꯟꯇꯦꯂꯤꯇꯤ ꯆꯦꯟꯕ ꯑꯃ ꯌꯥꯎꯔꯦꯕ, ꯌꯥꯝ ꯆꯥꯎꯈꯠꯇꯕ ꯍꯥꯏꯇꯥꯔꯦ꯫ ꯀꯣꯛ ꯌꯥꯎꯗꯕ꯫ ꯑꯩꯈꯣꯏꯁꯤ ꯏꯀꯥꯏꯕꯅ ꯆꯠꯅꯤꯡꯗꯦ, ꯍꯧꯖꯤꯛ ꯆꯠꯇꯦ꯫ ꯑꯗꯨꯒꯤ ꯁꯠ ꯗꯥꯎꯟ ꯀꯩꯗꯧꯕ ꯆꯠꯇꯣꯏꯅꯣ? ꯁꯤ ꯇꯧꯔꯣꯏꯗꯕꯅꯦ꯫ ꯅꯥꯔꯦ ꯍꯥꯏꯇꯥꯔꯦ ꯃꯌꯥꯝ, ꯂꯩꯀꯥꯏꯗꯨꯒꯤ ꯀ꯭ꯂꯕ ꯃꯌꯥꯝ, ꯃꯌꯥꯝ, ꯑꯗꯒꯤ ꯄ꯭ꯔꯖꯥ ꯃꯌꯥꯝ ꯆꯪꯉꯒ ꯏꯃꯨꯡꯗꯨ ꯅꯥꯔꯤꯕꯁꯤꯡꯗꯨ ꯀꯃꯥꯏꯅ ꯇꯧꯕꯅꯣꯅ ꯀꯟꯕꯤꯔꯒ, ꯍꯌꯦꯡ ꯑꯗꯨꯗꯨꯅ ꯐꯖꯅ ꯂꯥꯌꯦꯡꯕꯤꯔꯒ, ꯑꯗꯨꯗꯤ ꯃꯈꯥ ꯇꯥꯅ ꯁꯟꯗꯣꯔꯛꯇꯅꯕ ꯀꯩꯀꯩ ꯇꯧꯕ ꯌꯥꯁꯤꯒꯦꯅ ꯇꯧꯒꯗꯕ ꯄꯣꯠꯇꯣ, ꯑꯗꯨ ꯇꯧꯕꯒꯤ ꯃꯍꯨꯠꯇ ꯁꯦꯔꯥꯟ ꯇꯨꯔꯥꯟ ꯁꯨꯝ ꯑꯗꯨ ꯇꯧꯒꯅꯨꯀꯣ, ꯑꯗꯨ ꯀꯥꯟꯅꯕ ꯂꯩꯔꯣꯏ꯫ ꯅꯣꯏꯒꯤ ꯑꯁꯤꯒꯤ ꯒ꯭ꯔꯨꯄꯤꯖꯝ ꯁꯥꯔꯒ ꯅꯣꯏꯒꯤ ꯀꯩ ꯍꯥꯏꯇꯥꯔꯦ, ꯃꯣꯕ ꯁꯤꯁꯇꯦꯝꯒꯗꯣ, ꯖꯁꯇꯤꯁꯀꯗꯣ ꯌꯥꯕ ꯅꯠꯇꯦ ꯁꯤꯗꯀꯣ꯫ ꯄꯪꯇꯧ ꯇꯧꯕꯁꯨ ꯌꯥꯄꯣꯟꯇꯦ꯫ ꯁꯤꯗ ꯑꯩꯅ ꯖꯁ ꯔꯤꯀ꯭ꯋꯦꯁ ꯇꯧꯖꯅꯤꯡꯕ, ꯏꯚꯟ ꯗ ꯒꯣꯔꯃꯦꯟ, ꯌꯥꯝ ꯁ꯭ꯇ꯭ꯔꯤꯛꯂꯤ ꯁꯤ ꯃꯇꯥꯡꯁꯤꯗꯤ ꯑꯩ ꯑꯦꯛꯁꯟ ꯂꯧꯍꯟꯅꯤꯡꯉꯤ꯫ ꯇꯁꯦꯡꯅ ꯍꯦꯟꯃꯟꯈ꯭ꯔꯦ, ꯑꯩꯈꯣꯏ ꯍꯦꯟꯃꯟꯈ꯭ꯔꯦ꯫ ꯈꯥꯡꯕ ꯌꯥꯕ ꯈꯥꯡꯉꯦ꯫ ꯁꯤꯒꯨꯝꯕꯒꯤ ꯃꯣꯕ ꯖꯁꯇꯤꯁ ꯀꯥꯏꯁꯦ ꯑꯁꯤ ꯌꯥꯝ ꯍꯦꯟꯃꯟꯈ꯭ꯔꯦ꯫ ꯐꯨꯒꯗꯕꯅꯦ ꯑꯩ ꯃꯣꯠꯇꯗꯤ꯫ ꯇꯥꯛꯄ ꯃꯇꯝ ꯌꯧꯔꯦ ꯍꯧꯖꯤꯛ꯫ ꯂꯣ ꯂꯩ ꯍꯥꯏꯕꯁꯤ ꯈꯪꯕ ꯃꯇꯝ ꯃꯊꯧ ꯇꯥꯔꯦ ꯁꯤꯗꯤ꯫ ꯇꯁꯦꯡꯅ ꯁꯤ ꯃꯇꯥꯡꯗꯗꯤ ꯑꯩ ꯌꯥꯝ ꯅꯨꯡꯉꯥꯏꯇꯦ꯫ ꯑꯗꯩ ꯏꯃꯥꯗꯨꯅ ꯀꯞꯄꯤꯕ, ꯏꯃꯥꯗꯣ ꯀꯩ ꯐꯤꯜ ꯇꯧꯔꯝꯒꯅꯤ ꯌꯦꯡꯉꯣ꯫ ꯃꯆꯥꯅꯨꯄꯥꯗꯣ ꯀꯩ ꯐꯤꯜ ꯇꯧꯔꯝꯒꯅꯤ? ꯃꯥ ꯅꯥꯏ, ꯃꯥ ꯅꯥꯔꯦ ꯍꯥꯏꯕꯤꯗꯣ꯫ ꯃꯤ ꯒꯥꯔꯤ ꯊꯧꯗꯅ ꯀꯣꯔꯣꯅꯥ ꯚꯥꯏꯔꯁ ꯃꯔꯛꯁꯤꯗ ꯂꯝꯕꯤꯗ ꯋꯥ ꯂꯥꯛꯑꯒ ꯃꯌꯨꯝꯗꯨꯗ ꯃꯥꯅ ꯄꯥꯠꯁꯣꯏ ꯂꯩꯕ ꯀꯥꯟꯗ ꯃꯌꯥ ꯆꯤꯛꯑꯦꯅ ꯍꯥꯏꯖꯕꯒꯤꯗꯃꯛꯇ ꯃꯃꯥꯗꯨꯅ ꯂꯧꯕꯤꯔꯨꯁꯦ ꯍꯥꯏꯕꯒꯤꯗꯃꯛꯇ ꯑꯗꯨꯒꯨꯝꯕ ꯁꯦꯔꯥꯟ ꯇꯨꯔꯥꯟ ꯄꯥꯎ ꯁꯟꯗꯣꯛ ꯇꯧꯕ, ꯑꯁꯤꯒꯨꯝꯕ ꯑꯗꯨ ꯑꯇꯣꯞꯄ ꯃꯐꯝꯁꯨ ꯉꯥꯏ ꯊꯣꯛꯂꯛꯄ ꯌꯥꯏ꯫ ꯍꯧꯖꯤꯛ ꯑꯩꯈꯣꯏ ꯂꯥꯏꯕꯛ ꯐꯔꯤꯕꯅꯤ, ꯑꯅꯤꯗꯨꯗ ꯉꯥꯏꯔꯤ, ꯑꯅꯤꯁꯨ ꯅꯦꯒꯦꯇꯤꯚ ꯑꯣꯏꯈꯠꯂꯛꯑꯕꯅꯤ꯫ ꯀꯥꯡ ꯈꯅꯤ ꯃꯊꯪ ꯃꯊꯪ ꯊꯣꯛꯄꯁꯦ ꯂꯝꯕꯤꯗ ꯍꯧꯖꯤꯛ ꯇꯥꯇꯥꯗ ꯃꯌꯥꯡ ꯃꯆꯥ ꯃꯌꯥꯝ ꯍꯥꯞꯄꯒ ꯆꯪꯉꯤ ꯈꯣꯠꯂꯤ, ꯑꯇꯣꯞ ꯑꯇꯣꯞꯄ ꯏꯂꯤꯒꯦꯜ ꯃꯌꯥꯝ ꯆꯪꯉꯤ ꯍꯥꯏ ꯃꯌꯥꯝꯁꯦ, ꯁꯤꯁꯦ ꯀꯩꯒꯨꯝꯕ ꯑꯩꯈꯣꯏꯅ ꯆꯦꯛꯁꯤꯜꯍꯧꯗ꯭ꯔꯒꯗꯤ ꯃꯔꯛꯁꯤꯗ ꯌꯥꯎꯔꯛꯄꯁꯨ ꯌꯥꯏ, ꯀꯥꯡ ꯁ꯭ꯄ꯭ꯔꯦꯗ ꯇꯧꯔꯛꯄꯁꯨ ꯌꯥꯏ, ꯂꯥꯏꯅꯥꯁꯦ ꯍꯦꯟꯗꯣꯛꯄꯁꯨ ꯌꯥꯏ꯫ ꯍꯥꯏꯉꯝꯄꯣꯠꯇꯦ꯫ ꯇꯧꯔꯛꯇꯕ ꯂꯥꯏ ꯈꯨꯔꯨꯝꯁꯦ꯫ ꯃꯤꯁꯤ ꯃꯤꯅꯥ ꯊꯣꯛꯇ꯭ꯔꯤ, ꯃꯤꯁꯤ ꯃꯤꯅꯥ ꯊꯣꯛꯂꯛꯄꯁꯨ ꯌꯥꯏ ꯃꯌꯥꯝ ꯑꯃ꯫ ꯊꯣꯛꯇꯅꯕ ꯍꯣꯠꯅꯁꯦ꯫ ꯁꯨꯃꯥꯏꯅ ꯁꯨꯝ ꯇꯧꯔꯒꯗꯤꯅꯦ, ꯅꯥꯔꯤꯕ ꯃꯤꯁꯨꯅꯦ ꯅꯥꯔꯦ ꯍꯥꯏꯔꯛꯑꯔꯣꯏꯕ ꯀꯤꯗꯅ꯫ ꯃꯁꯥ ꯅꯨꯡꯉꯥꯏꯇꯕ ꯃꯤꯗꯣ, "ꯑꯩ ꯈꯤꯇꯪ ꯅꯨꯡꯉꯥꯏꯇꯦ, ꯆꯦꯛ ꯇꯧꯒꯦ" ꯑꯗꯣ ꯀꯤꯔꯛꯑꯅꯦꯕ꯫ ꯀꯩꯅꯣ ꯁꯨꯃꯥꯏꯅ ꯃꯌꯥꯝ ꯆꯪꯗꯅ ꯇꯧꯔꯅꯤ, ꯌꯨꯝ ꯊꯨꯒꯥꯏꯔꯅꯤ, ꯌꯥꯝ ꯂꯥꯟꯅ ꯎꯕꯤꯔꯅꯤ ꯑꯩꯁꯦ, ꯁꯨꯃꯥꯏꯅ ꯀꯩ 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 ꯇꯧꯕꯤꯔꯅꯤꯅ ꯈꯟꯗꯅ ꯃꯤ ꯑꯃ ꯊꯣꯛꯂꯛꯑꯔꯣꯏ, ꯑꯅꯥꯕ ꯃꯤꯁꯨ꯫ ꯇꯧꯔꯣꯏꯁꯤꯀꯣ, ꯁꯤꯒꯨꯝꯕ ꯇꯧꯍꯟꯅꯤꯡꯗꯦ꯫ ꯈꯤꯇꯪ ꯒ꯭ꯌꯥꯟ ꯇꯥꯃꯤꯟꯅꯁꯦ꯫ ꯃꯅꯤꯄꯨꯔꯁꯤ ꯀꯟꯁꯦ꯫ ꯈꯤꯇꯪ ꯒ꯭ꯌꯥꯟ ꯇꯥꯃꯤꯟꯅꯁꯦ꯫ ꯑꯩ ꯍꯥꯏꯅꯤꯡꯉꯦ, ꯁꯤ ꯃꯉꯥꯏꯔꯦ꯫ ꯀꯣꯟꯅ ꯈꯤꯇꯪ ꯀꯜꯂꯦ, ꯁꯥꯎꯕꯤꯒꯅꯨ꯫ ꯄꯦꯟꯗꯕꯩꯅꯦ ꯉꯥꯡꯉꯛꯏꯁꯦ꯫ ꯅꯪꯁꯨ ꯅꯥꯔꯣꯏ ꯍꯥꯏꯕ ꯂꯩꯄꯣꯟꯇꯦ, ꯑꯩꯁꯨ ꯅꯥꯔꯣꯏ ꯍꯥꯏꯕ ꯂꯩꯄꯣꯟꯇꯦ꯫ ꯁꯤ ꯂꯥꯏꯅꯥꯁꯤ ꯈꯪꯕꯖꯥꯠ ꯅꯠꯇꯦ꯫ ꯑꯝꯇ ꯀꯟꯃꯤꯟꯅꯁꯤ ꯂꯩꯕꯥꯛꯁꯤꯀꯣ, ꯂꯩꯕꯥꯛꯁꯦ ꯑꯝꯇ ꯀꯟꯃꯤꯟꯅꯁꯤ, ꯇꯨꯡꯒꯤ ꯈꯟꯁꯦ꯫ ꯏꯔꯥꯡ ꯅꯠꯇꯦ ꯁꯤ꯫ ꯐꯥꯒꯤ ꯇꯧꯕꯤꯔꯛꯀꯅꯨ꯫ ꯃꯌꯥꯝ ꯑꯃꯨꯛ ꯍꯟꯅ ꯈꯣꯏꯔꯝꯖꯔꯤ, ꯄ꯭ꯂꯤꯖ꯫